ꯖꯩ ꯇꯨꯀꯣꯕꯥ, ꯇꯨꯀꯣꯕꯥꯅ ꯃꯌꯥꯝ ꯄꯨꯝꯅꯃꯛꯄꯨ ꯆꯥꯟꯕꯤꯕ ꯑꯣꯏꯁꯅꯨ꯫ ꯍꯦꯜꯂꯣ ꯃꯌꯥꯝ, ꯃꯌꯥꯝ ꯄꯨꯝꯅꯃꯛ ꯀꯃꯥꯏ ꯄꯥꯜꯂꯦ? ꯃꯌꯥꯝ ꯄꯨꯝꯅꯃꯛ ꯅꯨꯡꯉꯥꯏ ꯌꯥꯏꯐ ꯄꯥꯜꯂꯝꯒꯅꯤ ꯍꯥꯏꯅ ꯈꯜꯂꯤ꯫ ꯑꯗꯣ ꯃꯌꯥꯝ, ꯉꯁꯤꯁꯦꯅꯦ, ꯑꯩꯅꯦ ꯑꯦꯛꯆꯨꯋꯦꯂꯤ ꯑꯩꯈꯣꯏꯒꯤ ꯁꯨꯅꯥꯏ ꯆꯥꯟꯄꯨꯔꯗ ꯂꯥꯛꯏꯌꯦꯕ꯫ ꯁꯨꯅꯥꯏ ꯆꯥꯟꯄꯨꯔꯗ ꯑꯩꯈꯣꯏꯒꯤ ꯔꯥꯁ꯭ꯔꯤ ꯚꯩꯒꯆꯟꯗ꯭ꯔꯒꯤ ꯃꯄꯣꯛ ꯅꯨꯃꯤꯠꯀꯤ ꯄ꯭ꯔꯣꯒ꯭ꯔꯥꯝ ꯑꯃ ꯇꯧꯕꯀꯣ꯫ ꯑꯗꯨꯒꯤ ꯄ꯭ꯔꯣꯒ꯭ꯔꯥꯝꯁꯤꯒ ꯑꯩꯈꯣꯏ ꯑꯍꯜ ꯂꯃꯟ, ꯑꯍꯟꯁꯤꯡ ꯄꯨꯔ ꯂꯥꯛꯄ ꯁꯨꯅꯥꯏ ꯆꯥꯟꯄꯨꯔꯗ꯫ ꯑꯗꯣ ꯑꯍꯟꯁꯤꯡꯗꯤ ꯆꯪꯈ꯭ꯔꯦ ꯄ꯭ꯔꯣꯒ꯭ꯔꯥꯝꯒꯤ ꯃꯐꯝꯗ, ꯑꯗꯨꯒ ꯑꯩꯅ ꯑꯃꯨꯛꯀ ꯁꯨꯝ ꯃꯄꯥꯟꯗ ꯂꯩꯍꯧꯕ, ꯃꯄꯥꯟꯗ ꯂꯩꯍꯧꯕ ꯇꯧꯐꯝꯁꯦ ꯈꯪꯗ꯭ꯔꯦꯕꯀꯣ꯫ ꯑꯗꯣ ꯈꯪꯗꯕꯁꯤꯒ ꯑꯩꯅ ꯁꯨꯝ ꯈꯜꯂꯤ, ꯀꯩꯅꯣ, ꯑꯩꯈꯣꯏꯒꯤ ꯁꯨꯝ ꯐꯝꯅ ꯂꯩꯔꯝꯕꯗꯨꯒ ꯑꯩ ꯈꯜꯂꯤ, ꯁꯨꯝ ꯐꯝ ꯂꯩꯕꯅꯤꯅ ꯕ꯭ꯂꯣꯛ ꯃꯆꯥ ꯑꯃ ꯁꯦꯝꯒꯦꯅꯀꯣ꯫ ꯑꯗꯣ ꯕ꯭ꯂꯣꯛ ꯃꯆꯥ ꯑꯃ ꯁꯦꯝꯖꯔꯛꯄꯅꯤ꯫ ꯑꯗꯣ ꯃꯌꯥꯝꯗꯣ ꯁꯨꯝ ꯌꯦꯡꯍꯟꯖꯔꯛꯀꯦ꯫ ꯑꯩꯅ ꯁꯨꯝ ꯀꯣꯏꯔꯤꯉꯩꯗ ꯄꯣꯠ ꯆꯩ ꯈꯔ ꯎꯕꯀꯣ, ꯑꯗꯣ ꯎꯕꯗꯨꯒ ꯑꯩꯅ ꯁꯨꯝ ꯃꯌꯥꯝꯗꯁꯨ ꯑꯩ ꯌꯦꯡꯍꯜꯂꯛꯀꯦ ꯍꯥꯏꯅ ꯁꯨꯝ ꯑꯩ ꯚꯤꯗꯤꯑꯣꯁꯦ ꯀꯥꯞꯄ ꯊꯥꯡꯒꯠꯆꯔꯛꯄꯅꯤ꯫ ꯑꯗꯣ ꯐꯔꯦ, ꯑꯗꯣ ꯃꯌꯥꯝꯗꯣ ꯑꯩ ꯄꯣꯠ ꯆꯩꯁꯤꯡꯁꯦ ꯌꯦꯡꯍꯜꯂꯛꯀꯦ꯫ ꯑꯗꯣ ꯃꯌꯥꯝ, ꯑꯗꯣ ꯑꯩꯒꯤ ꯆꯦꯅꯦꯜꯁꯤꯒ ꯅꯧꯅ ꯀꯅꯥꯒꯨꯝꯕ ꯆꯪꯕꯤꯔꯛꯄ ꯇꯥꯔꯕꯗꯤꯀꯣ, ꯑꯩꯒꯤ ꯆꯦꯅꯦꯜ ꯑꯁꯦ ꯁꯕꯁꯀ꯭ꯔꯥꯏꯕ ꯑꯝꯇꯗꯤ ꯇꯧꯕꯤꯔꯝꯃꯨ꯫ ꯑꯗꯣ ꯁꯕꯁꯀ꯭ꯔꯥꯏꯕ ꯇꯧꯔ ꯃꯅꯥꯛꯇ ꯂꯩꯕ ꯕꯦꯜ ꯑꯥꯏꯀꯟꯗꯨꯁꯨ ꯀ꯭ꯂꯤꯛ ꯇꯧꯕ ꯀꯥꯎꯕꯤꯒꯅꯨꯀꯣ꯫ ꯕꯦꯜ ꯑꯥꯏꯀꯟꯗꯣ ꯀ꯭ꯂꯤꯛ ꯇꯧꯔꯒꯅ ꯀꯩ ꯀꯥꯟꯅꯅꯤ ꯍꯥꯏꯕꯗꯨꯒ ꯑꯩꯅ ꯃꯇꯨꯡꯗ ꯑꯅꯧ ꯑꯅꯧꯕ ꯚꯤꯗꯤꯑꯣ ꯑꯞꯂꯣꯗ ꯇꯧꯕꯗ ꯑꯍꯥꯟꯕ ꯑꯣꯏꯅ ꯅꯣꯇꯤꯐꯤꯀꯦꯁꯟ ꯐꯪꯍꯟꯒꯅꯤ꯫ ꯑꯗꯣ ꯐꯔꯦ ꯃꯌꯥꯝꯗꯣ ꯚꯤꯗꯤꯑꯣꯁꯦ ꯌꯦꯡꯃꯤꯟꯅꯔꯁꯤ꯫ ꯑꯗꯣ ꯑꯩ ꯍꯧꯖꯤꯛ ꯁꯨꯝ ꯁꯤꯝꯄꯜ ꯚꯤꯗꯤꯑꯣꯅꯤꯀꯣ, ꯕ꯭ꯂꯣꯛ ꯃꯆꯥ ꯑꯃꯅꯤ, ꯃꯌꯥꯝ ꯁꯨꯝ ꯌꯦꯡꯃꯤꯟꯅꯁꯤ꯫ ꯑꯗꯣ ꯑꯩꯅ ꯎꯕꯗꯣ ꯇꯧꯐꯝ ꯂꯩꯇꯅ ꯁꯨꯝ ꯑꯩꯅ ꯁꯨꯝ ꯃꯌꯥꯝꯒꯤꯗꯃꯛꯇ ꯕ꯭ꯂꯣꯛ ꯃꯆꯥ ꯑꯃ ꯁꯦꯝꯃ ꯑꯩ ꯀꯥꯞꯆꯔꯛꯄꯅꯤꯀꯣ ꯃꯌꯥꯝ꯫ ꯑꯗꯣ ꯐꯔꯦ ꯃꯌꯥꯝ, ꯑꯩꯒꯤ ꯉꯁꯤꯒꯤ ꯕ꯭ꯂꯣꯛ ꯑꯁꯦ ꯃꯌꯥꯝ ꯄꯨꯝꯅꯃꯛ ꯌꯦꯡꯃꯤꯟꯅꯔꯁꯤꯀꯣ꯫ ꯃꯌꯥꯝ, ꯑꯩ ꯁꯨꯝꯅꯦ, ꯑꯩꯈꯣꯏꯒꯤ ꯁꯤ ꯂꯝꯕꯦꯟ ꯑꯥꯗꯅꯦꯕ ꯁꯦ, ꯑꯥꯗꯅꯤꯁꯦ ꯄ꯭ꯔꯣꯒ꯭ꯔꯥꯝ ꯇꯧꯔꯤꯁꯦ, ꯑꯗꯨ ꯎꯔꯤꯁꯦ ꯑꯥꯗ꯫ ꯁꯤꯗ ꯁꯥꯏꯟ ꯕꯣꯔꯗꯀ ꯕꯦꯅꯔꯒ ꯂꯣꯏ ꯊꯦꯠꯂꯤꯁꯤꯅꯤ, ꯑꯁꯤꯅꯤ ꯃꯤ ꯃꯌꯥꯝꯁꯦ꯫ ꯁꯦ ꯑꯩꯈꯣꯏꯒꯤ ꯄ꯭ꯔꯣꯒ꯭ꯔꯥꯝꯗꯨꯒꯤꯅꯤ ꯂꯥꯛꯏꯁꯦ꯫ ꯑꯩꯅ ꯈꯔ ꯃꯈꯥꯗꯅꯦꯕ ꯀꯨꯝꯊꯔꯛꯏꯁꯦꯀꯣ꯫ ꯑꯁꯦ ꯃꯈꯥꯁꯤꯒ ꯑꯩ ꯁꯨꯝ ꯌꯦꯡꯍꯜꯂꯛꯀꯦ, ꯑꯩꯅ ꯎꯔꯤ ꯃꯌꯥꯝꯁꯦ꯫ ꯑꯗꯣ ꯑꯁꯤꯅꯤ ꯃꯌꯥꯝ, ꯑꯩ ꯁꯨꯝ ꯃꯈꯥꯗ ꯁꯦ ꯀꯨꯝꯊꯔꯛꯑꯒ ꯑꯩꯁꯦ ꯃꯈꯥ ꯂꯥꯛꯏꯁꯦ꯫ ꯃꯈꯥꯁꯤꯗ ꯇꯨꯔꯦꯟ ꯑꯃ ꯆꯦꯜꯂꯝꯃꯦꯕꯀꯣ꯫ ꯁꯦ ꯇꯨꯔꯦꯟꯅꯦꯕ꯫ ꯁꯦ ꯃꯈꯥ ꯂꯩ ꯇꯨꯔꯦꯟꯁꯦ꯫ ꯁꯤ ꯇꯨꯔꯦꯟꯁꯦ ꯑꯩ ꯁꯨꯝ ꯌꯦꯡꯍꯜꯂꯛꯀꯦ꯫ ꯑꯗꯣ ꯁꯤ ꯃꯅꯥꯛꯇ ꯑꯃꯨꯛꯀ ꯁꯦ ꯌꯦꯡꯉꯨꯁꯦ꯫ ꯃꯅꯥꯛꯇ ꯑꯩꯅ ꯁꯨꯝ ꯆꯠ ꯆꯠꯅ ꯌꯦꯡꯕꯗꯅꯦ, ꯁꯤ ꯃꯅꯥꯛꯁꯦ, ꯁꯤ ꯕꯒꯥꯟꯁꯦ ꯌꯦꯡꯉꯨꯁꯦ꯫ ꯁꯦ ꯀꯣꯂꯤ ꯍꯋꯥꯏ ꯉꯥꯛꯇꯅꯤ ꯁꯦ ꯊꯥꯔꯝꯃꯤꯁꯦ꯫ ꯀꯣꯂꯤ ꯍꯋꯥꯏ ꯉꯥꯛꯇ꯫ ꯃꯃꯥꯡꯗꯅ ꯑꯥꯂꯨꯁꯦ ꯄꯨꯔꯥ ꯁꯤ ꯕꯒꯥꯟꯅꯦꯕ, ꯁꯕꯖꯤ ꯕꯒꯥꯟꯅꯦꯕꯀꯣ ꯁꯦ ꯃꯌꯥꯝ꯫ ꯑꯁꯦ ꯃꯇꯣꯟꯗꯩꯅꯦ ꯁꯕꯖꯤ ꯕꯒꯥꯟꯁꯦ꯫ ꯂꯝꯕꯦꯟ ꯀꯨꯝꯊꯔꯛꯄꯀꯣ꯫ ꯑꯗꯨꯒ ꯑꯗꯨ ꯎꯔꯤ ꯄꯥꯝꯕꯤꯁꯤꯅ ꯌꯦꯡꯉꯨ꯫ ꯎꯔꯤ ꯄꯨꯔꯥ ꯂꯣꯏꯔꯦ, ꯎꯔꯤ ꯉꯥꯛꯇ꯫ ꯁꯤꯅꯤ, ꯁꯦ ꯄꯨꯔꯥ ꯕꯒꯥꯟꯅꯤ꯫ ꯁꯦ ꯐꯖꯗ꯭ꯔꯥ ꯌꯦꯡꯉꯨꯁꯦ ꯃꯌꯥꯝ꯫ ꯁꯦ ꯏꯁꯤꯡꯁꯨ ꯇꯨꯔꯦꯟꯗꯩ ꯁꯨꯝ ꯅꯛꯑꯕꯅꯤꯅ ꯅꯨꯡꯉꯥꯏꯔꯦꯕ꯫ ꯁꯦ ꯀꯣꯂꯤ-ꯍꯋꯥꯏ ꯉꯥꯛꯇꯅꯤ ꯁꯦ ꯎꯔꯤꯁꯦ꯫ ꯑꯗꯣ ꯑꯩ ꯁꯨꯝ ꯑꯁꯤꯅꯤ, ꯑꯁꯤꯁꯨ ꯇꯨꯔꯦꯟ ꯉꯥꯛꯇ, ꯇꯨꯔꯦꯟꯅꯤ ꯁꯦ ꯃꯌꯥꯝ꯫ ꯀꯔꯤ ꯇꯨꯔꯦꯟꯅꯣꯗꯤ ꯈꯪꯗꯦ, ꯑꯩ ꯍꯥꯏꯐꯝ ꯈꯪꯗꯦ ꯀꯔꯤ ꯇꯨꯔꯦꯟꯅꯣꯅꯤ꯫ ꯁꯦ ꯃꯅꯥꯛꯇ ꯇꯨꯔꯦꯟ ꯆꯦꯜꯂꯝꯃꯦꯕ, ꯑꯩꯅ ꯁꯨꯝ ꯇꯧꯐꯝ ꯈꯪꯗꯦ, ꯁꯨꯝ ꯃꯈꯥꯗ ꯀꯨꯝꯊꯔ ꯂꯥꯛꯄꯁꯦ ꯇꯨꯔꯦꯟ ꯆꯦꯜꯂꯝꯃꯦꯕ꯫ ꯑꯗꯨꯒ ꯇꯨꯔꯦꯟꯁꯤꯁꯨ ꯅꯠꯇꯦ, ꯇꯨꯔꯦꯟꯒꯤ ꯃꯊꯛꯇ ꯑꯃꯨꯛꯀ ꯄꯣꯠ ꯑꯃ ꯌꯦꯡꯍꯜꯂꯛꯀꯦ, ꯌꯦꯡꯉꯨꯁꯦ ꯃꯌꯥꯝ꯫ ꯁꯤ ꯎꯕꯤꯕ꯭ꯔꯥ ꯁꯦ ꯃꯌꯥꯝ? ꯁꯤ ꯎꯔꯤꯁꯤꯡꯁꯦ ꯌꯦꯡꯉꯨꯁꯦ꯫ ꯁꯤ ꯎꯔꯤꯁꯤꯡꯁꯦ ꯀꯩꯁꯨ ꯅꯠꯇꯦ ꯁꯦ꯫ ꯄꯨꯔꯥ ꯑꯩꯈꯣꯏꯒꯤ ꯍꯤꯟꯖꯥꯡ ꯅꯥꯄꯤꯒꯤ ꯕꯒꯥꯟ ꯀꯩꯅꯣꯅꯦꯕ꯫ ꯍꯤꯟꯖꯥꯡ ꯅꯥꯄꯤ ꯕꯒꯥꯟ, ꯁꯣꯕꯖꯤ ꯕꯒꯥꯟ ꯉꯥꯛꯇꯅꯦꯕ ꯁꯦ ꯎꯔꯤꯁꯦ ꯌꯦꯡꯉꯨꯁꯦ꯫ ꯈꯤꯇꯪ ꯖꯨꯃꯤꯡ ꯇꯧꯔ ꯌꯦꯡꯍꯜꯂꯛꯀꯦ ꯃꯌꯥꯝꯗ꯫ ꯁꯤꯁꯨ ꯇꯨꯔꯦꯟꯁꯤ ꯃꯄꯥꯟ ꯃꯄꯥꯟ ꯆꯪꯉꯅꯦ ꯄꯨꯔꯥ ꯑꯦꯛꯗꯝ ꯕꯒꯥꯟ ꯉꯥꯛꯇꯅꯦꯕ, ꯁꯣꯕꯖꯤ ꯕꯒꯥꯟ ꯉꯥꯛꯇꯅꯦꯕꯀꯣ, ꯁꯕꯖꯤ ꯊꯥꯕ ꯉꯥꯛꯇꯅꯦꯕ ꯁꯦ꯫ ꯀꯔꯤ ꯀꯔꯤ ꯑꯥꯂꯨ ꯀꯔꯤ ꯀꯔꯥꯗꯤ ꯑꯣꯏꯔꯝꯒꯅꯤ, ꯊꯥꯞꯄꯅꯤꯅ ꯎꯕ ꯐꯪꯗ꯭ꯔꯦ ꯀꯩ ꯀꯔꯤ ꯄꯣꯠꯅꯣ ꯍꯥꯏꯕꯗꯨꯗꯤ꯫ ꯑꯗꯣ ꯑꯁꯦ ꯑꯩꯗꯤ ꯂꯥꯏꯞꯇ ꯎꯕꯅꯤꯅ ꯈꯨꯖꯥꯝ ꯑꯃꯅꯦꯕ, ꯈꯪꯗꯦ ꯀꯦꯃꯦꯔꯥꯗꯅ ꯀꯃꯥꯏꯅ ꯇꯧꯅ ꯎꯔꯤꯕ ꯑꯗꯨꯗꯤ ꯈꯪꯗ꯭ꯔꯦ꯫ ꯁꯦ ꯄꯨꯔꯥ ꯁꯦ ꯇꯔꯅꯤꯡ ꯀꯛꯈ꯭ꯔꯤꯁꯦ꯫ ꯁꯦ ꯄꯨꯔꯥ ꯇꯔꯅꯤꯡ ꯀꯛꯈ꯭ꯔꯤꯁꯦ, ꯁꯦ ꯄꯨꯔꯥ ꯇꯔꯅꯤꯡꯁꯦ, ꯁꯦ ꯃꯄꯥꯟ ꯃꯄꯥꯟꯁꯦ ꯄꯨꯔꯥ ꯕꯒꯥꯟ ꯑꯣꯏꯔꯝꯗꯣꯏꯅꯦꯕ꯫ ꯁꯦ ꯄꯨꯔꯥ ꯁꯣꯕꯖꯤ ꯕꯒꯥꯟ ꯉꯥꯛꯇꯅꯤ ꯁꯦ꯫ ꯁꯦ ꯎꯕꯗ ꯌꯦꯡꯉꯨꯁꯦ꯫ ꯑꯩ ꯁꯨꯝ ꯍꯧꯖꯤꯛ ꯃꯈꯥꯗ ꯀꯨꯝꯃꯒ ꯑꯩ ꯁꯨꯝ ꯌꯦꯡꯍꯜꯂꯛꯀꯦ꯫ ꯁꯦ ꯍꯧꯖꯤꯛ ꯃꯈꯥ ꯀꯨꯝꯃꯤ ꯃꯌꯥꯝ ꯀꯣ꯫ ꯇꯨꯔꯦꯟ ꯁꯨꯝ ꯌꯦꯡꯍꯜꯂꯛꯀꯦꯀꯣ꯫ ꯃꯌꯥꯝꯁꯦ ꯀꯩꯅꯣꯝ ꯄꯣꯠ ꯑꯃ ꯎꯔꯦ꯫ ꯁꯤ ꯃꯅꯥꯁꯦ ꯈꯪꯕꯤꯕ꯭ꯔꯥ ꯃꯌꯥꯝ? ꯁꯤ ꯃꯅꯥꯁꯦ꯫ ꯁꯤ ꯃꯅꯥꯁꯦ ꯁꯥꯊꯤ ꯁꯥꯊꯤꯕꯅꯤꯍꯦ꯫ ꯀꯅꯥꯅ ꯍꯥꯏꯅꯣ ꯃꯅꯥ ꯃꯁꯤꯡꯗꯁꯨ ꯊꯋꯥꯏ ꯌꯥꯎꯗꯦ ꯍꯥꯏꯅꯒ, ꯍꯥ? ꯑꯩ ꯁꯨꯝ ꯌꯦꯡꯍꯜꯂꯛꯀꯦ ꯌꯦꯡꯉꯨ, ꯄ꯭ꯔꯨꯐ ꯌꯦꯡꯍꯜꯂꯛꯀꯦ ꯌꯦꯡꯉꯨꯁꯦ꯫ ꯁꯤ ꯃꯅꯥꯁꯦ꯫ ꯑꯩꯈꯣꯏ ꯑꯉꯥꯡ ꯑꯣꯏꯔꯤꯉꯩ ꯁꯥꯟꯅꯔꯝꯃꯤꯍꯦ ꯐꯖꯅ꯫ ꯁꯤ ꯌꯦꯡꯉꯨꯁꯦ, ꯑꯩ ꯎꯠꯂꯛꯀꯦ ꯌꯦꯡꯉꯨ꯫ ꯁꯤꯒ ꯀꯅꯥꯅ ꯍꯥꯏꯅꯣ ꯊꯋꯥꯏ ꯌꯥꯎꯗꯦ ꯍꯥꯏꯅ? ꯁꯤ ꯃꯅꯥ ꯄꯥꯛ ꯂꯩꯁꯦ ꯑꯗꯨ꯫ One, two, three. One, two, three. ꯎꯝꯖꯟꯈ꯭ꯔꯦ, ꯎꯝꯖꯟꯈ꯭ꯔꯦ, ꯃꯅꯥ ꯎꯝꯖꯟꯈ꯭ꯔꯦ꯫ ꯋꯥꯟ, ꯇꯨ, ꯊ꯭ꯔꯤ꯫ ꯎꯝꯖꯟꯈ꯭ꯔꯦꯕ? One, two, three. ꯑꯗꯨ ꯎꯝꯖꯟꯈ꯭ꯔꯦ ꯑꯗꯨ꯫ One, two, three. 1, 2, 3꯫ 1, 2, 3꯫ 2, 3꯫ ꯁꯤꯅꯤ ꯃꯌꯥꯝ, ꯀꯔꯤ ꯀꯔꯤꯅꯣ ꯈꯪꯗꯦ, ꯃꯅꯥ ꯃꯁꯤꯡ ꯃꯌꯥꯝ ꯂꯩ꯫ ꯑꯗꯨ ꯑꯩ ꯃꯈꯥ ꯀꯨꯝꯃꯤꯁꯤ꯫ ꯃꯈꯥ ꯀꯨꯝꯃꯒ ꯌꯦꯡꯍꯜꯂꯛꯀꯦ꯫ ꯃꯈꯥ, ꯃꯈꯥ, ꯃꯈꯥ꯫ ꯑꯁꯤꯗꯁꯨ ꯕꯒꯥꯟ ꯂꯩꯔꯝꯃꯤꯅꯦ ꯑꯗꯨ꯫ ꯃꯣꯏꯁꯦ ꯇꯨꯔꯦꯟ ꯃꯄꯥꯟ ꯃꯄꯥꯟꯁꯦ ꯄꯨꯔꯥ ꯕꯒꯥꯟꯅꯦꯕ ꯇꯧꯔꯤꯁꯦ꯫ ꯇꯨꯔꯦꯟꯗ ꯀꯨꯝꯃ ꯌꯦꯡꯒꯦ꯫ ꯐꯖꯩꯍꯦ, ꯃꯅꯥꯒꯁꯤ ꯌꯦꯡꯉꯨꯅꯦ꯫ ꯄꯨꯔꯥ ꯆꯪꯈꯣꯜꯂꯦ꯫ ꯒꯦ ꯒꯦ ꯂꯥꯎꯔꯦ꯫ ꯃꯥꯏ ꯀꯣꯂꯤ ꯍꯋꯥꯏꯁꯤꯡꯁꯦ ꯒꯦ ꯒꯦꯅꯤ, ꯒꯦ ꯒꯦ꯫ ꯇꯨꯔꯦꯟ ꯃꯄꯥꯟ, ꯄꯨꯔꯥ ꯇꯨꯔꯦꯟ ꯀꯨꯝꯃꯦ꯫ ꯑꯥ ꯃꯊꯛꯇꯩꯅꯦ ꯀꯨꯝꯃꯩꯁꯦ꯫ ꯑꯥ ꯃꯊꯛꯇꯒꯤꯅꯤ ꯑꯩꯅ ꯀꯨꯝꯃꯩꯁꯦ꯫ ꯀꯔꯤ ꯀꯔꯤ ꯃꯅꯥꯅꯣ ꯁꯤꯒꯁꯦ? ꯀꯔꯤ ꯀꯔꯤ ꯃꯅꯥꯅꯣ, ꯀꯔꯤ ꯀꯔꯤ ꯃꯅꯥꯅꯣ, ꯑꯩꯗꯤ ꯈꯪꯗ꯭ꯔꯦꯅꯦ꯫ ꯍꯤꯟꯖꯥꯡ ꯅꯥꯄꯤꯒꯁꯦ ꯂꯦꯝꯅ ꯂꯧꯔꯣ ꯀꯥꯏꯗꯤ ꯂꯧꯅꯤꯌꯦ꯫ ꯀꯣꯂꯤ ꯍꯋꯥꯏꯗꯤ ꯄꯥꯟꯗ꯭ꯔꯤ ꯃꯥꯜꯂꯦ ꯃꯣꯏꯁꯨ꯫ ꯀꯣꯂꯤ ꯍꯋꯥꯏꯗꯤ ꯄꯥꯟꯗ꯭ꯔꯤ, ꯀꯣꯂꯤ ꯍꯋꯥꯏꯗꯤ ꯄꯥꯟꯗ꯭ꯔꯤꯅꯤ, ꯀꯣꯂꯤ ꯍꯋꯥꯏꯗꯤ ꯄꯥꯟꯗ꯭ꯔꯤ꯫ ꯀꯣꯂꯤ ꯍꯋꯥꯏꯗꯤ ꯄꯥꯟꯗ꯭ꯔꯤ꯫ ꯑꯩꯁꯦ ꯊꯧꯗꯤ ꯂꯩꯇꯕ ꯃꯤ ꯅꯠꯇ꯭ꯔꯥ? ꯊꯧꯗꯤ ꯐꯖꯅ ꯂꯩꯇꯦꯍꯦ꯫ ꯊꯧꯗꯤ ꯐꯖꯅ ꯂꯩꯇꯕ ꯃꯤꯅꯤ, ꯊꯧꯗꯤ꯫ ꯑꯣꯏ ꯃꯥ꯫ ꯄꯨꯛꯇ ꯆꯥꯛꯀ ꯌꯥꯎꯗꯕꯅꯦ꯫ ꯑꯩꯅ ꯀꯔꯤ ꯀꯩꯅꯣꯅꯦ ꯑꯩꯅ ꯃꯈꯥꯗ ꯀꯨꯝꯕꯤꯔꯛꯏꯕ꯫ ꯎꯏ ꯃꯥ꯫ ꯆꯥꯛꯅ ꯀꯔꯝꯕ ꯃꯇꯝ ꯆꯥꯗꯣꯔꯤꯕ? ꯃꯇꯝꯅ ꯄꯨꯡ ꯀꯌꯥꯅꯣ ꯇꯥꯁꯤꯜꯂꯛꯏꯁꯤꯕꯣ? ꯃꯇꯝꯅ ꯄꯨꯡ 1:30 ꯇꯥꯗꯣꯔꯦ꯫ ꯁꯤꯔꯦ, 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 ꯁꯤꯔꯦ꯫ ꯀꯔꯤ ꯏꯁꯩꯗꯣ? ꯁꯤꯔꯦ, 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 ꯆꯥꯛ ꯂꯥꯝꯕꯅ ꯁꯤꯔꯦ ꯀꯥꯏꯅ, ꯍꯥ? ꯁꯤꯅꯤ ꯃꯌꯥꯝ, ꯀꯩꯁꯨꯝ ꯅꯠꯇꯦꯀꯣ, ꯚꯤꯗꯤꯑꯣ ꯃꯇꯦꯛ ꯃꯆꯥ ꯑꯝꯇꯅꯤ ꯇꯧꯔꯤꯁꯦ ꯑꯩꯅ ꯀꯥꯞꯄꯤꯁꯦ꯫ ꯇꯧꯅꯤꯡꯉꯥꯏ ꯂꯩꯇꯕ ꯍꯥꯏꯗꯣ꯫ ꯇꯧꯅꯤꯡꯉꯥꯏ ꯂꯩꯇꯔꯤꯁꯤ ꯑꯣꯏꯕ꯭ꯔꯥ ꯅꯠꯇ꯭ꯔꯥ ꯃꯌꯥꯝ? ꯐꯔꯦ ꯃꯌꯥꯝ, ꯁꯕꯁꯀ꯭ꯔꯥꯏꯕ ꯇꯧꯔꯕꯣ? ꯇꯧꯗ꯭ꯔꯤꯅ ꯍꯧꯖꯤꯛꯐꯥꯎ? ꯈꯪꯉꯤ, ꯇꯧꯔꯝꯃꯣꯏ꯫ ꯇꯧꯗꯕ ꯃꯌꯥꯝ ꯌꯥꯎꯔꯤ, ꯑꯩꯁꯨ ꯈꯪꯉꯦꯕ꯫ ꯇꯧꯅꯨ, ꯇꯧꯅꯨ꯫ ꯑꯗꯣ ꯑꯁꯤ ꯚꯤꯗꯤꯑꯣꯁꯤꯅ ꯐꯦꯁꯕꯨꯛ ꯄꯦꯖꯇ ꯌꯦꯡꯕꯤꯔꯒꯅꯦ, ꯐꯦꯁꯕꯨꯛ ꯄꯦꯖ ꯑꯗꯨꯁꯨ ꯐꯣꯂꯣ ꯑꯝꯇꯪ ꯇꯧꯕꯤꯔꯝꯃꯨꯀꯣ꯫ ꯐꯣꯂꯣ ꯇꯧꯔꯒ ꯚꯤꯗꯤꯑꯣꯁꯦ ꯁꯤꯌꯥꯔ ꯇꯧꯔꯒꯁꯨ ꯃꯤꯉꯣꯟꯗ ꯌꯦꯡꯍꯟꯕ ꯌꯥꯅꯤ꯫ ꯁꯤꯌꯥꯔꯕꯨ ꯀꯩꯅꯣ ꯌꯦꯡꯍꯟꯗꯣꯏꯁꯦ? ꯁꯨꯃꯥꯏꯅ ꯁꯤꯌꯥꯔ ꯇꯧꯔꯒ ꯌꯦꯡꯍꯟꯕ ꯌꯥꯅꯤ꯫ ꯑꯗꯣ ꯃꯌꯥꯝ, ꯄ꯭ꯂꯤꯖ, ꯑꯩ ꯆꯦꯅꯦꯜ ꯑꯁꯤꯗꯤ ꯁꯕꯁꯀ꯭ꯔꯥꯏꯕ ꯇꯧꯕꯤꯌꯨꯀꯣ꯫ ꯌꯥꯝ ꯋꯥ ꯋꯥꯅ ꯚꯤꯗꯤꯑꯣ ꯁꯦꯝꯖꯕꯅꯤ꯫ ꯑꯗꯣ ꯑꯁꯤ ꯚꯤꯗꯤꯑꯣꯁꯤꯁꯨ ꯌꯥꯝ ꯋꯥꯗꯦ, ꯑꯃꯨꯛꯇ ꯀꯥꯞꯄꯅꯤ꯫ ꯑꯗꯣ ꯃꯌꯥꯝ, ꯑꯗꯣ ꯀꯥꯎꯕꯤꯒꯅꯨ ꯁꯕꯁꯀ꯭ꯔꯥꯏꯕ ꯇꯧꯕꯤꯕ, ꯂꯥꯏꯛ ꯇꯧꯕꯤꯕ, ꯀꯣꯃꯦꯟ ꯇꯧꯕꯤꯕ, ꯐꯦꯁꯕꯨꯛꯇꯅ ꯐꯣꯂꯣ ꯇꯧꯕꯤꯕ꯫ ꯃꯤ ꯑꯇꯣꯞꯄꯗ ꯌꯦꯡꯍꯟꯅꯤꯡꯉꯒꯅ ꯁꯤꯌꯥꯔ ꯇꯧꯔꯒꯁꯨ ꯌꯦꯡꯍꯟꯕ ꯌꯥꯅꯤ꯫ ꯀꯥꯎꯕꯤꯒꯅꯨ ꯃꯌꯥꯝ, ꯀꯥꯎꯕꯤꯒꯅꯨ, ꯀꯥꯎꯕꯤꯒꯅꯨ꯫ ꯃꯌꯥꯝ, ꯑꯁꯤꯒ ꯂꯩ ꯃꯈꯜ ꯃꯈꯜꯒꯤ ꯂꯩꯔꯦ ꯃꯌꯥꯝ꯫ ꯃꯌꯥꯝ, ꯂꯩꯁꯤꯡꯁꯦ ꯐꯖꯗ꯭ꯔꯥ ꯌꯦꯡꯉꯨꯁꯦ ꯃꯌꯥꯝ, ꯅꯠꯇ꯭ꯔꯥ? ꯎꯕꯗ ꯁꯨꯝ ꯐꯖꯕꯅꯤꯀꯣ꯫ ꯑꯗꯣ ꯃꯌꯥꯝ, ꯑꯦꯛꯆꯨꯋꯦꯂꯤ ꯑꯩ ꯋꯥ ꯑꯝꯇ ꯍꯥꯏꯖꯒꯦꯀꯣ ꯃꯌꯥꯝ, ꯑꯁꯤ ꯄ꯭ꯔꯣꯒ꯭ꯔꯥꯝꯁꯦ ꯑꯦꯛꯆꯨꯋꯦꯂꯤ ꯖꯅꯋꯥꯔꯤꯒꯤ ꯗꯦꯠ 11ꯗ ꯑꯣꯏꯈꯤꯕꯅꯤꯀꯣ꯫ ꯑꯗꯣ ꯑꯩ ꯚꯤꯗꯤꯑꯣ ꯑꯞꯂꯣꯗ ꯇꯧꯔꯛꯄꯁꯤꯗꯤ ꯈꯤꯇꯪ ꯊꯦꯡꯊꯔꯦ꯫ ꯑꯗꯨꯅꯤ ꯄ꯭ꯔꯣꯒ꯭ꯔꯥꯝꯁꯦ ꯖꯅꯋꯥꯔꯤꯒꯤ ꯗꯦꯠ 11ꯗ ꯑꯣꯏꯈꯤꯕꯅꯤꯀꯣ ꯃꯌꯥꯝ꯫ ꯃꯌꯥꯝ, ꯑꯩ ꯀꯥꯔꯦ ꯃꯈꯥꯗꯒꯤ꯫ ꯃꯈꯥꯗꯒꯤ ꯀꯥꯔꯛꯑꯦ꯫ ꯑꯁꯤꯗ ꯂꯩꯔꯦ ꯑꯗꯨ ꯒꯦꯠ꯫ ꯒꯥꯔꯤ ꯃꯌꯥꯝꯅꯤ ꯂꯩꯔꯤꯁꯦ꯫ ꯃꯌꯥꯝ, ꯑꯩꯒꯤ ꯆꯦꯅꯦꯜ ꯑꯁꯤꯗꯅꯦꯀꯣ, ꯃꯑꯣꯡ ꯃꯑꯣꯡꯒꯤ ꯚꯤꯗꯤꯑꯣꯅꯦꯕ ꯑꯩꯅ ꯑꯞꯂꯣꯗ ꯇꯧꯖꯔꯛꯇꯣꯏꯁꯦꯀꯣ꯫ ꯑꯗꯨꯅ ꯍꯧꯖꯤꯛ ꯐꯥꯎꯕ ꯑꯩꯒꯤ ꯆꯦꯅꯦꯜ ꯑꯁꯤꯕꯨ ꯁꯕꯁꯀ꯭ꯔꯥꯏꯕ ꯇꯧꯕꯤꯗꯕ ꯃꯤ ꯌꯥꯎꯕꯤꯕ ꯇꯥꯔꯕꯗꯤꯀꯣ, ꯄ꯭ꯂꯤꯖ ꯑꯩꯒꯤ ꯆꯦꯅꯦꯜ ꯑꯁꯤꯗꯗꯤ ꯁꯕꯁꯀ꯭ꯔꯥꯏꯕ ꯇꯧꯕꯤꯔꯝꯃꯣ꯫ ꯑꯗꯨꯒ ꯃꯅꯥꯛꯇ ꯂꯩꯕ ꯕꯦꯜ ꯑꯥꯏꯀꯟꯗꯨꯁꯨ ꯀ꯭ꯂꯤꯛ ꯇꯧꯕ ꯀꯥꯎꯕꯤꯒꯅꯨꯀꯣ, ꯚꯤꯗꯤꯑꯣ ꯑꯞꯂꯣꯗ ꯇꯧꯔꯗꯤ ꯅꯣꯇꯤꯐꯤꯀꯦꯁꯟ ꯐꯪꯕꯤꯅꯕ꯫ ꯑꯗꯨꯅ ꯑꯗꯨꯗꯒꯤ ꯑꯩꯒꯤ ꯑꯁꯤ ꯚꯤꯗꯤꯑꯣꯁꯤꯅ ꯀꯅꯥꯒꯨꯝꯕ ꯑꯃꯅ ꯑꯩꯒꯤ ꯐꯦꯁꯕꯨꯛ ꯄꯦꯖꯇ ꯌꯦꯡꯕꯤꯔꯒꯅꯀꯣ, ꯑꯩꯒꯤ ꯐꯦꯁꯕꯨꯛ ꯄꯦꯖ ꯑꯗꯨꯕꯨꯁꯨ ꯐꯣꯂꯣ ꯑꯝꯇ ꯇꯧꯕꯤꯔꯝꯃꯨꯀꯣ꯫ ꯑꯗꯣ ꯀꯥꯎꯕꯤꯒꯅꯨ ꯁꯕꯁꯀ꯭ꯔꯥꯏꯕ ꯇꯧꯕ ꯑꯃꯁꯨꯡ ꯐꯣꯂꯣ ꯇꯧꯕꯤꯕ꯫ ꯑꯗꯣ ꯐꯪꯅꯔꯁꯤ ꯑꯩꯒꯤ ꯑꯀꯟꯕ ꯑꯅꯧꯕ ꯚꯤꯗꯤꯑꯣ ꯑꯃꯗꯀꯣ꯫